ꯃꯌꯥꯝ ꯄꯨꯝꯅꯃꯛ ꯈꯨꯔꯨꯝꯖꯔꯤ꯫ ꯉꯁꯤ ꯑꯩꯈꯣꯏꯒꯤ ꯀꯥꯂꯦꯟꯒꯤ ꯍꯨꯝꯅꯤ ꯄꯥꯟꯕ ꯑꯛꯁꯌ ꯇ꯭ꯔꯤꯇꯤꯌꯥ ꯍꯥꯏꯅ ꯑꯩꯈꯣꯏ ꯃꯌꯥꯝꯅ ꯍꯥꯏꯅꯕꯁꯦ, ꯁꯤꯁꯤ ꯀꯩꯒꯤꯅꯣ ꯃꯥꯁꯤ ꯌꯥꯝ ꯐꯕ ꯅꯨꯃꯤꯠꯅꯦꯅ ꯌꯥꯝ ꯍꯥꯏꯅꯔꯤꯁꯦ, ꯑꯗꯨꯒ ꯑꯩꯈꯣꯏꯅ ꯀꯔꯤ ꯇꯧꯍꯧꯕ ꯌꯥꯒꯦꯗꯣ, ꯑꯗꯨꯒꯤ ꯃꯇꯥꯡꯗ ꯑꯩ ꯈꯤꯇꯪ ꯊꯝꯖꯒꯦꯗꯅ, ꯍꯥꯏꯔꯤꯕ ꯑꯛꯁꯌ ꯇ꯭ꯔꯤꯇꯤꯌꯥꯁꯤꯒꯤ ꯃꯔꯝꯗꯅꯤ ꯀꯣ꯫ ꯑꯛꯁꯌ ꯇ꯭ꯔꯤꯇꯤꯌꯥ ꯍꯥꯏꯁꯤ ꯀꯩꯅꯣ, ꯑꯩꯈꯣꯏꯗ ꯄ꯭ꯔꯣꯁꯄꯔꯤꯇꯤ, ꯑꯗꯒꯤ ꯂꯥꯏꯕꯛ ꯐꯕ ꯍꯥꯏꯇꯥꯔꯦ, good fortune, potential for the investment, ꯄꯩꯁꯥ ꯑꯁꯤ ꯀꯔꯕꯥꯔꯅꯆꯤꯡꯕ ꯇꯧꯕꯒꯤ ꯌꯥꯝꯅ ꯆꯥꯎꯈꯠꯄ, ꯑꯐꯕ ꯄꯣꯔꯛꯄ, ꯅ꯭ꯌꯨ ꯚꯦꯟꯆꯔ, ꯑꯅꯧꯕ ꯀꯔꯕꯥꯔ ꯍꯧꯕꯒꯤ ꯌꯥꯝ ꯐꯕ, ꯂꯣꯡ ꯂꯥꯁꯇꯤꯡ ꯁꯛꯁꯦꯁ ꯑꯣꯏꯕ ꯑꯗꯨꯒꯨꯝꯕ ꯄꯤꯕꯁꯤꯡꯅꯤꯀꯣ꯫ ꯑꯛꯁꯌ ꯅꯠꯇ꯭ꯔꯒ ꯑꯛꯁꯌꯥ ꯍꯥꯏꯁꯤꯒꯤ ꯑꯥꯔꯊꯁꯤꯗꯤ, ꯃꯤꯅꯤꯡꯁꯤꯗꯤ ꯀꯩꯅꯣ ꯍꯥꯏꯗ ꯑꯟꯑꯦꯟꯗꯤꯡ ꯍꯥꯏꯕꯅꯦꯕ, ꯂꯣꯏꯕ ꯈꯝꯕ ꯅꯥꯏꯗꯕꯗꯣꯀꯣ꯫ ꯅꯨꯃꯤꯠꯁꯤꯗ ꯇꯧꯕ ꯑꯦꯛꯁꯟ ꯄꯨꯝꯅꯃꯛꯁꯦ ꯑꯩꯈꯣꯏ ꯀꯨꯏꯅ ꯀꯨꯏꯅ ꯆꯠꯀꯅꯤꯗꯅ ꯍꯥꯏꯕꯅꯦꯕ꯫ ꯅꯨꯃꯤꯠꯁꯤꯒꯤ ꯑꯩꯈꯣꯏꯒꯤ ꯍꯤꯟꯗꯨꯒ ꯃꯔꯤ ꯂꯩꯅꯕꯗ ꯑꯣꯏꯕꯁꯤ, ꯚꯒꯋꯥꯟ ꯁ꯭ꯔꯤ ꯀ꯭ꯔꯤꯁꯅꯅ ꯗ꯭ꯔꯧꯄꯗꯤꯅ ꯄꯟꯆ ꯄꯥꯟꯗꯣꯞꯀꯤ ꯅꯨꯄꯤ ꯗ꯭ꯔꯧꯄꯗꯤꯅ ꯑꯣꯏꯕꯁꯤꯗ ꯑꯛꯁꯌ ꯄꯥꯇ꯭ꯔ ꯍꯥꯏꯅ ꯀ꯭ꯋꯥꯔꯤꯒꯤ ꯆꯐꯨ ꯑꯃꯈꯛ ꯄꯤꯈꯤ꯫ ꯃꯗꯨꯗꯤ ꯀꯩꯅꯣ? ꯑꯛꯁꯌ ꯄꯥꯇ꯭ꯔꯁꯤꯗꯒꯤ ꯄꯣꯠꯁꯤ ꯂꯧꯊꯣꯛꯄꯒꯤ ꯂꯣꯏꯕ ꯈꯝꯕ ꯅꯥꯏꯗꯕ ꯑꯗꯨꯒꯨꯝꯕ ꯑꯣꯏꯕꯅꯦꯕꯀꯣ꯫ ꯑꯗꯨꯒ ꯔꯤꯁꯥꯕꯟꯊꯥ ꯍꯥꯏꯅ ꯀꯧꯕ ꯑꯗꯨꯒꯨꯝꯕ ꯃꯨꯅꯤꯁꯤꯅ ꯃꯥꯅ 400 ꯗꯦꯖꯁꯦ ꯆꯔꯥ ꯍꯦꯜꯂꯨꯔꯦꯔꯒ ꯈꯨꯕꯥꯛꯇ ꯑꯩꯈꯣꯏꯒꯤ ꯆꯨꯍꯤꯡꯁꯦ ꯊꯛꯈꯤꯕ ꯅꯨꯃꯤꯠꯇꯨꯁꯨ ꯑꯩꯈꯣꯏꯒꯤ ꯑꯛꯁꯌ ꯇ꯭ꯔꯤꯇꯤꯌꯥ ꯅꯨꯃꯤꯠꯁꯤꯗ ꯑꯣꯏ꯫ ꯂꯣꯏꯅꯅ ꯇ꯭ꯔꯦꯇꯥ ꯍꯥꯏꯅ ꯀꯧꯕ ꯑꯗꯨꯒꯨꯝꯕ ꯖꯨꯒꯁꯦ, ꯁꯤꯁꯨ ꯍꯥꯏꯔꯤꯕ ꯅꯨꯃꯤꯠꯁꯤꯗ ꯃꯥꯒꯤ ꯍꯧꯕꯒꯤ ꯅꯨꯃꯤꯠ ꯑꯣꯏꯌꯦꯕ꯫ ꯃꯗꯒꯤ ꯑꯃꯨꯛ ꯑꯃꯅ ꯀꯔꯤꯅꯣ ꯍꯥꯏꯗ, ꯚꯒꯋꯥꯟ ꯁ꯭ꯔꯤ ꯕꯤꯁꯅꯨꯅ ꯃꯥꯒꯤ ꯇꯔꯨꯛꯁꯨꯕ ꯑꯕꯇꯥꯔ ꯄꯔꯁꯨꯔꯥꯝ ꯍꯥꯏꯅ ꯑꯕꯇꯥꯔ ꯇꯧꯕꯁꯦ, ꯍꯥꯏꯔꯤꯕ ꯀꯥꯂꯦꯟꯒꯤ ꯍꯨꯝꯅꯤ ꯄꯥꯟꯕ ꯅꯨꯃꯤꯠꯁꯤꯗꯩꯁꯤꯗ ꯑꯕꯇꯥꯔ ꯇꯧꯗꯨꯅ ꯇꯥꯏꯕꯪꯄꯥꯟꯁꯤꯗ ꯄꯣꯛꯈꯤꯕ ꯔꯦꯅꯨꯀꯥꯒꯤ ꯒꯔꯚꯅꯨꯡꯗꯒꯤꯀꯣ꯫ ꯂꯣꯏꯅꯅ ꯕꯦꯗꯕ꯭ꯌꯥꯁ ꯍꯥꯏꯅ ꯀꯧꯕ ꯑꯗꯨꯒꯨꯝꯕ ꯃꯨꯅꯤꯁꯤꯅ ꯒꯅꯦꯁꯀꯤ ꯃꯐꯝꯗ ꯃꯍꯥꯚꯥꯔꯠ ꯍꯥꯏꯕ ꯑꯗꯨꯒꯨꯝꯕ ꯆꯥꯎꯔꯕ ꯏꯄꯤꯛꯁꯤꯃ ꯋꯥꯔꯤ ꯑꯣꯏꯅ ꯂꯤꯕ ꯍꯧꯈꯤꯕ ꯅꯨꯃꯤꯠꯇꯨꯃꯁꯨ ꯑꯣꯏꯔꯦ꯫ ꯂꯣꯏꯅꯅ ꯁꯨꯗꯥꯃꯥꯅ ꯁ꯭ꯔꯤ ꯀ꯭ꯔꯤꯁꯅ ꯎꯅꯕ ꯆꯠꯄꯒꯤ ꯅꯨꯃꯤꯠꯇꯣ ꯑꯗꯨꯝꯁꯨ ꯑꯣꯏꯔꯦ꯫ ꯃꯗꯨꯒꯤ ꯋꯥꯔꯤꯗꯨꯗꯤ ꯃꯇꯦꯛ ꯑꯃ ꯑꯩ ꯃꯈꯥꯗ ꯊꯝꯖꯔꯛꯀꯦ꯫ ꯑꯗꯨꯒ ꯂꯣꯏꯅꯅ ꯒꯪꯒꯥꯅ ꯁꯔꯒꯗꯒꯤ ꯄ꯭ꯔꯤꯊꯤꯕꯤꯗ ꯀꯨꯝꯃꯛꯄ ꯅꯨꯃꯤꯠꯁꯦ ꯑꯛꯁꯌ ꯇ꯭ꯔꯤꯇꯤꯌꯥ ꯅꯨꯃꯤꯠꯁꯤꯗ ꯑꯣꯏꯌꯦꯕꯀꯣ꯫ ꯐꯥꯏꯅꯦꯜꯂꯤ, ꯌꯥꯝ ꯀꯟꯅ ꯃꯌꯥꯝꯅ ꯐꯩꯌꯦꯅ ꯂꯧꯅꯔꯤꯁꯦꯀꯣ, ꯂꯣꯔꯗ ꯀꯨꯕꯦꯔ, ꯑꯩꯈꯣꯏꯒꯤ ꯂꯟ ꯊꯨꯝꯒꯤ ꯄꯤꯕ ꯉꯝꯕ ꯑꯗꯨꯒꯨꯝꯕꯅꯤꯗꯅ ꯍꯥꯏꯔꯤꯕ ꯖꯛꯁꯔꯥꯖ ꯀꯨꯕꯦꯔꯁꯦ, ꯃꯉꯣꯟꯗ ꯃꯍꯥꯗꯦꯕ ꯑꯃꯗꯤ ꯕ꯭ꯔꯍ꯭ꯃꯥꯅ ꯂꯟ ꯊꯨꯝ ꯄꯨꯝꯅꯃꯛꯁꯦ, ꯁꯔꯒꯗ ꯂꯩꯕ ꯂꯟ ꯊꯨꯝ ꯄꯨꯝꯅꯃꯛꯁꯦ ꯅꯪꯅ ꯉꯥꯛꯑꯣ, ꯃꯁꯤꯒꯤ ꯃꯄꯨ ꯑꯣꯏꯗꯅ ꯅꯪ ꯉꯥꯛꯑꯣ ꯍꯥꯏꯗꯅ ꯁꯤꯟꯅꯕ ꯅꯨꯃꯤꯠꯁꯦ, ꯃꯁꯤꯁꯨ ꯑꯩꯈꯣꯏꯒꯤ ꯑꯛꯁꯌ ꯇ꯭ꯔꯤꯇꯤꯌꯥ ꯅꯨꯃꯤꯠꯁꯤꯅꯦꯕ, ꯀꯥꯂꯦꯟꯒꯤ ꯍꯨꯝꯅꯤ ꯄꯥꯟꯕꯁꯦꯀꯣ꯫ ꯑꯗꯨꯅ ꯍꯥꯏꯔꯤꯕ ꯀꯥꯂꯦꯟꯒꯤ ꯍꯨꯝꯅꯤ ꯄꯥꯟꯕꯁꯦ ꯑꯩꯈꯣꯏꯒꯤ ꯏꯝꯐꯥꯜꯗ ꯀꯔꯝꯕ ꯃꯇꯝꯗꯒꯤ ꯍꯧꯒꯦꯗ, ꯗꯦꯠ 29ꯒꯤ, ꯗꯦꯠ 29ꯁꯤꯗꯤ ꯍꯌꯦꯡ ꯇꯥꯔꯦꯀꯣ꯫ ꯍꯌꯦꯡꯒꯤ ꯅꯨꯡꯗꯥꯡ ꯋꯥꯏꯔꯝꯒꯤ ꯄꯨꯡ 5ꯒ ꯃꯤꯅꯠ 31ꯗꯒꯤ ꯃꯥ ꯇꯤꯊꯤꯁꯤ ꯍꯧꯒꯠꯂꯛꯄꯅꯤꯀꯣ꯫ ꯑꯗꯨꯒ ꯂꯣꯏꯕꯁꯤꯅ ꯗꯦꯠ 30ꯒꯤ ꯅꯨꯡꯊꯤꯟꯒꯤ ꯄꯨꯡ 2ꯒ ꯃꯤꯅꯠ 12ꯗ ꯍꯥꯏꯔꯤꯕ ꯇꯤꯊꯤꯁꯤ ꯂꯣꯏꯌꯦꯕ꯫ ꯃꯌꯥꯝ ꯈꯪꯖꯟꯕꯤꯔꯣ, ꯗꯦꯠ 30ꯒꯤ ꯅꯨꯡꯊꯤꯟꯒꯤ ꯄꯨꯡ 2ꯒ ꯃꯤꯅꯠ 12ꯗ ꯑꯛꯁꯌ ꯇ꯭ꯔꯤꯇꯤꯌꯥꯒꯤ ꯑꯐꯕ ꯄꯨꯡꯐꯝꯗꯨ ꯑꯣꯏ꯫ ꯄꯨꯖꯥꯒꯤ ꯃꯨꯍꯨꯔꯠꯁꯤ ꯈ꯭ꯋꯥꯏꯗꯒꯤ ꯐꯕ ꯃꯇꯝꯁꯦ ꯗꯦꯠ 30ꯒꯤ ꯄꯨꯡ 4ꯒ ꯃꯤꯅꯠ 40 AM two 11:12 AM, ꯄꯨꯡ 11ꯒ ꯃꯤꯅꯠ 12 ꯆꯠꯄ ꯃꯇꯝꯁꯤꯐꯥꯎꯗ ꯑꯩꯈꯣꯏ ꯄꯨꯖꯥ ꯇꯧꯖꯕꯒꯤ ꯑꯐꯕ ꯃꯇꯝ ꯍꯥꯏꯗꯨ ꯑꯣꯏꯌꯦꯕꯀꯣ꯫ ꯑꯗꯨꯒ ꯂꯛꯀꯤ ꯅꯝꯕꯔ 9 ꯑꯣꯏꯕ ꯑꯗꯨꯒꯨꯝꯕ ꯀꯥꯡꯕꯨꯁꯦ, ꯏꯁꯥ ꯏꯁꯥꯒꯤ ꯂꯛꯀꯤ ꯅꯝꯕꯔ 9 ꯑꯣꯏꯕ ꯀꯥꯡꯕꯨ, ꯍꯟꯗꯛꯀꯤ ꯑꯛꯁꯌ ꯇ꯭ꯔꯤꯇꯤꯌꯥ ꯑꯁꯤ ꯗꯥꯎ ꯌꯥꯝ ꯌꯥꯕ ꯄꯤꯅꯤꯀꯣ꯫ ꯑꯗꯣꯝꯅ ꯇꯧꯔꯨꯕ ꯊꯕꯛꯅꯆꯤꯡꯕ ꯃꯌꯥꯝ ꯄꯨꯝꯅꯃꯛꯁꯤ ꯂꯣꯏꯅ ꯃꯪꯒꯣꯜ ꯑꯣꯏꯕ, ꯃꯥꯏ ꯄꯥꯛꯄ, ꯗꯥꯎ ꯌꯥꯕꯅꯆꯤꯡꯕ ꯃꯌꯥꯝꯁꯦ ꯄꯤꯅꯤ꯫ ꯑꯗ ꯉꯁꯥꯏꯒꯤ ꯑꯩꯅ ꯉꯁꯥꯏ ꯁꯨꯗꯥꯃꯥꯒꯤ ꯀꯩꯅꯣꯗꯣ, ꯋꯥꯔꯤ ꯃꯇꯦꯛꯇꯣ, ꯑꯩꯈꯣꯏꯅ ꯀꯠꯇꯣꯏꯕ ꯄꯣꯠꯁꯦ, ꯁꯤ ꯁꯨꯗꯥꯃꯥꯒꯤ ꯋꯥꯔꯤ ꯃꯇꯦꯛꯁꯤꯒꯁꯨ ꯈꯤꯇꯪ ꯃꯔꯤ ꯂꯩꯅꯩꯌꯦꯕꯀꯣ꯫ ꯚꯤꯗꯤꯑꯣꯁꯤ ꯈꯤꯇꯪꯕꯨꯗꯤ ꯁꯥꯡꯕ ꯌꯥꯏ, ꯈꯪꯅꯤꯡꯉꯒꯗꯤ ꯂꯣꯏꯐꯥꯎ ꯇꯥꯕꯤꯔꯣ꯫ ꯚꯒꯋꯥꯟ ꯁ꯭ꯔꯤ ꯀ꯭ꯔꯤꯁꯅꯒ ꯁꯨꯗꯥꯃꯥꯒ ꯄꯤꯛꯏꯉꯩꯗ ꯂꯥꯏꯔꯤꯛ ꯇꯝꯃꯤꯟꯅꯔꯝꯃꯤ ꯒꯨꯔꯨꯒꯤ ꯑꯥꯁ꯭ꯔꯝꯗ꯫ ꯑꯗ ꯂꯥꯏꯔꯤꯛ ꯇꯝꯃꯤꯟꯅꯕꯁꯤꯒꯤ ꯃꯥꯏ ꯃꯥꯏ ꯃꯇꯝ ꯂꯣꯏꯅꯗꯅ ꯆꯠꯅꯈ꯭ꯔꯦ꯫ ꯆꯠꯅꯈ꯭ꯔꯕꯩ ꯇꯨꯡꯗꯗꯤ ꯀꯩꯗꯧꯔꯦ? ꯁꯨꯗꯥꯃꯥꯗꯤ ꯕ꯭ꯔꯥꯍꯃꯣꯟ ꯁꯥꯒꯩꯗ ꯄꯣꯛꯄꯅꯤ꯫ ꯃꯥꯅ ꯑꯩꯈꯣꯏꯒꯤ ꯌꯥꯝ ꯋꯥꯅ ꯁꯨꯗꯅ ꯆꯥꯗꯅ ꯚꯤꯈ꯭ꯌꯥ ꯅꯤꯗꯅ ꯆꯥꯔꯒ ꯂꯦꯜꯂꯤ꯫ ꯁ꯭ꯔꯤ ꯀ꯭ꯔꯤꯁꯅꯗꯤ ꯍꯟꯈ꯭ꯔꯒ ꯅꯤꯡꯊꯧ ꯑꯣꯏꯈ꯭ꯔꯦ ꯃꯊꯨꯔꯥꯗ ꯀꯣ꯫ ꯑꯗ ꯅꯤꯡꯊꯧ ꯑꯣꯏꯅ ꯂꯩꯈ꯭ꯔ ꯃꯇꯝꯁꯤꯗ ꯁꯨꯗꯥꯃꯥꯁꯤꯅ ꯌꯥꯝ ꯋꯥꯔꯕ ꯃꯇꯝꯗꯨꯗ ꯃꯥꯏ ꯅꯨꯄꯤꯁꯤꯅ ꯍꯥꯏ, "ꯀ꯭ꯔꯤꯁꯅꯁꯤ ꯅꯪ ꯅꯃꯥꯟꯅꯕꯅꯤ ꯍꯥꯏ, ꯑꯗꯨꯅ ꯀꯩꯅꯣꯝꯇꯗꯤ ꯃꯉꯣꯟꯗꯒꯤ ꯀꯩꯒꯨꯝꯕ ꯈꯔꯗꯤ ꯅꯤꯔꯨꯆꯣꯗꯅ" ꯍꯥꯏꯅ ꯍꯟꯖꯟ ꯍꯟꯖꯟ ꯍꯥꯏꯃꯟꯕꯗꯨꯗ ꯁꯨꯗꯥꯃꯥꯁꯦ ꯂꯥꯛꯏ꯫ ꯂꯥꯛꯄꯁꯤꯗ ꯁꯨꯗꯥꯃꯥꯅ ꯃꯥꯏ ꯃꯃꯥꯟꯅꯕꯩꯅꯤ, ꯃꯤ ꯃꯌꯨꯝ ꯆꯠꯇꯣꯔꯤꯕꯅꯦꯀꯣ, ꯆꯥꯅꯕ ꯀꯩꯅꯣꯝ ꯄꯨꯒꯦ, ꯀꯩꯝꯇ ꯂꯩꯇꯦ, ꯃꯥꯏꯗꯤ ꯀꯩꯝ ꯂꯩꯖꯗꯕꯅꯤꯅ ꯆꯒꯦꯝ ꯈꯔ ꯂꯩꯕꯁꯤ ꯑꯩꯈꯣꯏꯒꯤ ꯁꯨꯔꯒ ꯆꯦꯡꯄꯥꯛ ꯑꯣꯟꯊꯣꯛꯑꯦꯗꯅ, ꯑꯗꯨꯒ ꯑꯗꯨꯃꯥꯏꯅ ꯇꯧꯔꯒ ꯁꯟꯒꯤ ꯁꯪꯒꯣꯝ ꯑꯐꯝꯕ ꯈꯔꯒ ꯑꯗꯨꯃꯥꯏꯅ ꯇꯧꯗꯅ ꯄꯨꯔ ꯆꯠꯂꯤ꯫ ꯁ꯭ꯔꯤ ꯀ꯭ꯔꯤꯁꯅ ꯌꯧꯔꯦ, ꯁꯨꯗꯥꯃꯥ ꯎꯕꯗ ꯆꯦꯟꯊꯣꯔꯛꯇꯅ "ꯏꯇꯥꯎ" ꯍꯥꯏꯅ ꯀꯣꯟꯕꯤꯔꯦ, ꯑꯗꯩ ꯃꯈꯣꯡ ꯃꯈꯨꯠ ꯍꯥꯝꯕꯤꯔꯦ, ꯄꯤꯖ ꯄꯤꯊꯛ ꯇꯧꯔꯦ꯫ ꯑꯗ "ꯅꯪ ꯂꯥꯛꯄꯕꯨ ꯀꯩꯅꯣ, ꯑꯩꯉꯣꯟꯗ ꯀꯩ ꯍꯥꯏꯅꯤꯡꯒꯦꯅꯦ?" ꯍꯥꯏꯕꯁꯤꯗ ꯁꯨꯗꯥꯃꯥꯅ ꯍꯥꯏ, ꯏꯀꯥꯏꯔꯛꯑꯦ꯫ ꯂꯨꯅ ꯇꯤꯟꯅ ꯃꯃꯥꯟꯅꯕꯗꯨꯗ ꯃꯥ ꯅꯤꯕ ꯂꯥꯛꯇꯣꯏꯅꯦ, ꯁꯣꯝꯗ ꯇꯧꯔꯝꯃꯤꯕ ꯐꯨꯔꯥ ꯗꯣꯂꯥꯟꯅꯆꯤꯡꯕ ꯃꯌꯥꯝꯗꯨꯗ ꯃꯥ ꯏꯀꯥꯏꯔꯛꯇꯅ, "ꯑꯦ, ꯏꯇꯥꯎ, ꯑꯩ ꯆꯨꯝꯅ ꯆꯠꯊꯣꯔꯛꯄꯅꯤꯅꯦ, ꯏꯕꯥꯅꯤ ꯎꯅꯗꯕꯁꯨ ꯀꯨꯏꯔꯦꯅ" ꯍꯥꯏꯅ ꯀꯟꯅ ꯍꯥꯏꯕ ꯑꯗꯨꯗ ꯁꯨꯗꯥꯃꯥꯁꯤꯅ ꯍꯥꯏꯔꯤ꯫ ꯑꯗ ꯁ꯭ꯔꯤ ꯀ꯭ꯔꯤꯁꯅꯅ ꯍꯥꯏ, "ꯅꯪ ꯑꯩꯉꯣꯟꯗ, ꯑꯩꯈꯣꯏ ꯁꯤꯗ ꯑꯩ ꯎꯅꯅꯤꯡꯅ ꯂꯥꯛꯄ ꯑꯣꯏꯗꯤ ꯑꯩꯉꯣꯟꯗ ꯑꯩ ꯀꯩꯅꯣ ꯄꯤꯖꯅꯤꯡꯅ ꯀꯩꯅꯣꯝꯗꯤ ꯁꯣꯏꯅ ꯄꯣꯔꯛꯑꯝꯅꯤ ꯅꯪ" ꯍꯥꯏ꯫ ꯃꯥ ꯄꯣꯔꯛꯇꯦ ꯍꯥꯏ, ꯉꯁꯥꯏ ꯆꯒꯦꯝꯗꯨ ꯄꯨꯊꯣꯛꯄꯁꯤ ꯃꯥ ꯏꯀꯥꯏꯔꯛꯇꯅꯀꯣ, "ꯑꯩ ꯄꯣꯔꯛꯇꯦ, ꯄꯣꯔꯛꯇꯦꯅ" ꯍꯥꯏ꯫ ꯁ꯭ꯔꯤ ꯀ꯭ꯔꯤꯁꯅꯅ, "ꯑꯦ, ꯏꯇꯥꯎ, ꯊꯥꯖꯗꯦ, ꯑꯩ ꯊꯥꯖꯗꯦꯅ" ꯃꯥ ꯁꯨꯗꯥꯃꯥꯁꯤ ꯀꯣꯟꯁꯤꯟꯗꯅ ꯃꯁꯥꯁꯤ ꯇꯞ ꯇꯞ ꯄꯥꯏꯅ ꯌꯦꯡꯕꯗ ꯁꯨꯗꯥꯃꯥꯒꯤ ꯐꯩꯖꯣꯝꯒꯤ ꯅꯥꯃꯩꯁꯤꯗ ꯉꯁꯥꯏꯒꯤ ꯆꯒꯦꯝꯅ ꯁꯨꯕ ꯆꯦꯡꯄꯥꯛꯇꯨꯅꯦ ꯁꯪꯒꯣꯝꯗꯨꯅꯦ ꯌꯣꯝꯗꯅ ꯌꯥꯎꯕꯁꯦ ꯀ꯭ꯔꯤꯁꯅꯅ ꯊꯦꯡꯅꯩ꯫ ꯊꯦꯡꯅꯕꯗꯨꯗ ꯀꯩꯗꯧꯒꯦꯗ, "ꯑꯁ, ꯑꯩꯅ ꯈ꯭ꯋꯥꯏ ꯆꯥꯅꯤꯡꯕꯁꯤ ꯏꯇꯥꯎ, ꯅꯪꯁꯤꯅꯕꯨ ꯌꯥꯝ ꯐꯠꯇꯦ, ꯁꯤꯒꯤꯁꯤꯕꯨ ꯄꯣꯔꯛꯑꯒ ꯑꯩꯉꯣꯟꯗ ꯄꯤꯗ꯭ꯔꯤꯁꯤꯕꯨ ꯀꯩꯒꯤꯅꯣ? ꯑꯩꯅ ꯈ꯭ꯋꯥꯏ ꯆꯥꯅꯤꯡꯕꯗꯨ ꯁꯤꯅꯤꯅꯦ" ꯍꯥꯏꯅ ꯁ꯭ꯔꯤ ꯀ꯭ꯔꯤꯁꯅꯅ ꯄꯨꯔꯛꯏꯕ ꯆꯦꯡꯄꯥꯛꯇꯣ ꯁꯪꯒꯣꯝ ꯑꯐꯝꯕꯗꯨꯗ ꯍꯥꯞꯆꯜꯂꯒ ꯆꯥꯈꯤꯕꯀꯣ꯫ ꯃꯗꯨ ꯆꯥꯕꯁꯤꯗ, ꯑꯍꯥꯟꯕ ꯆꯥꯕꯁꯤ, ꯃꯁꯤꯗ ꯁꯨꯗꯥꯃꯥꯅ ꯃꯥꯅ ꯅꯤꯡꯉꯤꯕ ꯃꯌꯥꯝ ꯄꯨꯝꯅꯃꯛꯁꯦ ꯂꯣꯏꯅ ꯁꯨꯗꯥꯃꯥꯗ ꯄꯤꯔꯦꯕ꯫ ꯑꯅꯤꯁꯨꯕ ꯁꯤ ꯑꯃꯨꯛꯀ ꯆꯥꯈꯠꯄ ꯃꯇꯝꯗꯗꯤ ꯁꯨꯗꯥꯃꯥꯒꯤ ꯑꯋꯥꯠ ꯑꯄꯥ ꯍꯥꯏꯗꯣ ꯑꯝꯇ ꯂꯩꯇ꯭ꯔꯦ꯫ ꯀꯅꯥꯒꯤ ꯃꯌꯨꯝ ꯃꯀꯩ ꯁꯥꯈ꯭ꯔꯦ, ꯁꯅꯥ ꯂꯨꯄꯥꯅ ꯇꯦꯛꯊꯗꯅ ꯏꯃꯨꯡ ꯃꯅꯨꯡꯁꯤ ꯂꯣꯏꯅ ꯂꯟ ꯊꯨꯝ ꯀꯣꯅꯨꯡꯗꯧꯅ ꯑꯣꯏꯈ꯭ꯔꯦ ꯃꯥꯏ ꯃꯌꯨꯝꯁꯦ꯫ ꯑꯍꯨꯝꯁꯨꯕꯁꯤ ꯆꯥꯒꯦ ꯇꯧꯕ ꯂꯛꯁꯃꯤꯅ ꯈꯥꯝꯃꯤ, "ꯏꯕꯨꯡꯉꯣ, ꯁꯤꯒ ꯆꯥꯔꯗꯤ ꯑꯩꯈꯣꯏꯒꯤ ꯁꯨꯗꯥꯃꯥꯁꯦ ꯂꯣꯏꯅꯃꯛ ꯃꯉꯣꯟꯗ ꯂꯣꯏ ꯄꯤꯊꯣꯛꯈꯤꯕ ꯇꯥꯔꯦ, ꯁꯤꯃꯗꯤ ꯈꯥꯛꯑꯁꯦꯅ ꯑꯗꯨꯃꯥꯏꯅ ꯇꯧꯅ ꯂꯛꯁꯃꯤꯅ ꯈꯥꯝꯗꯅ ꯑꯍꯨꯝꯁꯨꯕ ꯆꯥꯛꯈꯨꯝꯗꯨꯗꯤ ꯆꯥꯈꯤꯗꯦ꯫ ꯋꯥꯔꯤꯁꯤꯅ ꯇꯥꯛꯄꯗꯤ ꯀꯩꯅꯣ? ꯑꯩꯈꯣꯏꯅ ꯀꯔꯤꯒꯨꯝꯕ ꯄꯣꯠ ꯑꯃ ꯏꯁꯣꯔꯗꯒꯤ ꯅꯤꯗ꯭ꯔꯁꯨ ꯏꯁꯣꯔꯁꯤꯅ ꯑꯩꯈꯣꯏꯗ ꯑꯗꯨꯃꯛ ꯄꯤ ꯍꯥꯏꯕꯁꯤꯅꯤ꯫ ꯁꯨꯗꯥꯃꯥꯅ ꯃꯥ ꯀꯔꯤꯝꯇ ꯅꯤꯈꯤꯗꯦ꯫ ꯅꯤꯗ꯭ꯔꯒꯁꯨ ꯁ꯭ꯔꯤ ꯀ꯭ꯔꯤꯁꯅꯅ ꯈꯪꯗꯅ ꯃꯥꯅ ꯅꯤꯕ ꯂꯥꯛꯏꯕ ꯂꯟ ꯊꯨꯝ, ꯃꯌꯨꯝ ꯃꯀꯩ, ꯐꯨꯔꯥ ꯗꯣꯂꯥꯟ ꯃꯌꯥꯝꯗꯣ ꯂꯣꯏꯅꯃꯛ ꯑꯗꯨꯃꯥꯏꯅ ꯄꯤꯕꯤꯈꯤꯑꯕꯀꯣ꯫ ꯑꯗꯨꯅ ꯑꯩꯈꯣꯏꯅ ꯏꯁꯣꯔꯗ ꯂꯥꯏ ꯅꯤꯡꯕꯗ ꯅꯤꯕꯒꯤ ꯗꯔꯀꯥꯔ ꯂꯩꯇꯦ꯫ ꯑꯩꯅ ꯇꯧꯗꯣꯔꯤꯕ, ꯅꯤꯡꯉꯤꯕ, ꯇꯧꯗꯣꯔꯤꯕ ꯄꯨꯖꯥ ꯑꯗꯨꯕꯨ ꯆꯨꯝꯅ ꯇꯧꯔꯒꯗꯤ ꯏꯁꯣꯔꯅ ꯃꯁꯥ ꯃꯊꯟꯇ ꯑꯗꯨꯝ ꯄꯤꯖꯔꯛꯀꯅꯤ ꯍꯥꯏꯕꯁꯤꯅꯤ꯫ ꯑꯗꯨꯅ ꯁꯨꯗꯥꯃꯥꯅ ꯄꯣꯔꯛꯄ ꯄꯣꯠ ꯌꯥꯝ ꯍꯥꯎꯅ ꯆꯥꯈꯤꯕ ꯅꯨꯃꯤꯠꯁꯦ, ꯄꯥꯝꯅ ꯆꯥꯈꯤꯕ ꯄꯣꯠꯇꯨꯅꯦ ꯑꯩꯈꯣꯏꯅ ꯀꯠꯂꯒ ꯐꯩ ꯍꯥꯏꯁꯦ꯫ ꯑꯗꯨꯅ ꯑꯩꯈꯣꯏꯅ ꯍꯌꯦꯡꯁꯦ, ꯍꯪꯆꯤꯠꯁꯦ ꯀꯣ, ꯀꯩ ꯀꯠꯀꯗꯒꯦ ꯍꯥꯏꯗ, ꯁꯪꯒꯣꯝ ꯑꯐꯝꯕꯗ ꯆꯦꯡꯄꯥꯛ ꯈꯔ ꯍꯥꯞꯄꯒ ꯀꯠꯄꯤꯕꯀꯣ꯫ ꯁꯤ ꯈ꯭ꯋꯥꯏ, ꯆꯤꯅꯤ ꯈꯤꯇꯪ ꯍꯥꯞꯄ ꯌꯥꯏ, ꯅꯠꯇ꯭ꯔꯒ ꯍꯥꯞꯄꯣꯏꯁꯨ ꯌꯥꯏ, ꯍꯥꯞꯄꯅꯗꯤ ꯐꯩ ꯀꯣ꯫ ꯃꯥ ꯅꯨꯃꯤꯠꯇꯨꯗꯗꯤ ꯆꯤꯅꯤ ꯌꯥꯎꯔꯒꯗꯤ ꯊꯛꯈꯤꯗꯦ꯫ ꯇꯧꯕꯇꯕꯨ ꯍꯧꯖꯤꯛꯇꯤ ꯑꯗꯨꯝ ꯆꯤꯅꯤꯁꯦ ꯑꯩꯈꯣꯏꯅ ꯍꯥꯞꯄꯗꯗꯤ ꯊꯣꯏꯅ ꯀꯥꯏꯕꯗꯤ ꯂꯩꯇꯦ꯫ ꯑꯗꯨꯅꯤ ꯑꯩꯈꯣꯏꯒꯤ ꯀꯠꯆꯒꯗꯕ ꯄꯣꯠꯁꯦ ꯁꯤꯃ ꯂꯩꯔꯦꯗꯅ꯫ ꯑꯗ ꯂꯥꯏꯒꯤ ꯋꯥꯔꯤꯗ, ꯃꯥ ꯃꯥꯒꯤ ꯄꯨꯔꯥꯟꯗ, ꯕꯤꯁꯅꯨ ꯄꯨꯔꯥꯟꯗ, ꯁ꯭ꯀꯟꯗ ꯄꯨꯔꯥꯟꯗ ꯋꯥꯔꯤꯁꯤꯡꯁꯦ ꯁꯨꯃꯥꯏ ꯁꯨꯃꯥꯏ ꯁꯨꯝ ꯌꯥꯎꯔꯝꯕꯅꯤ꯫ ꯌꯥꯎꯔꯝꯃꯤꯕ ꯄꯣꯠꯁꯦ, ꯃꯁꯤꯒꯤ ꯃꯇꯨꯡ ꯏꯟꯅ ꯅꯨꯃꯤꯠꯁꯤ ꯐꯩ ꯐꯩ ꯌꯥꯝ ꯀꯟꯅ ꯍꯥꯏꯔꯦ ꯍꯥꯏꯔꯒ ꯑꯩꯈꯣꯏꯒꯤ ꯆꯨꯝꯃꯤꯕ꯭ꯔꯥ ꯂꯥꯜꯂꯤꯕ꯭ꯔꯥ ꯍꯥꯏꯗꯣ ꯃꯗꯨ ꯈꯛꯇꯪꯅꯤ ꯑꯩꯅ ꯃꯌꯥꯝꯗ ꯈꯪꯍꯟꯅꯤꯡꯉꯤꯁꯦꯀꯣ꯫ ꯂꯥꯏꯔꯤꯛꯇꯗꯤ ꯄꯪꯍꯥꯏꯗ ꯍꯥꯏꯔꯦ, ꯑꯛꯁꯌ ꯇ꯭ꯔꯤꯇꯤꯌꯥ ꯍꯥꯏꯁꯦ ꯌꯥꯝ ꯐꯕ ꯅꯨꯃꯤꯠꯅꯤ ꯍꯥꯏꯌꯦ꯫ ꯑꯗꯒꯤ ꯑꯃꯨꯛ ꯈꯔ ꯑꯃꯅ ꯇꯠꯅꯕ ꯅꯨꯃꯤꯠ ꯇꯥꯔꯦꯅ ꯑꯃꯨꯛ ꯍꯥꯏꯔꯦꯀꯣ꯫ ꯑꯗ ꯐꯔꯤꯁꯤ ꯃꯔꯝꯁꯦ ꯀꯩꯅꯣ? ꯀꯗꯥꯏꯐꯥꯎ ꯆꯨꯝꯃꯒꯦ ꯐꯕꯁꯦ? ꯅꯠꯇ꯭ꯔꯒ ꯃꯁꯤ ꯐꯩ ꯍꯥꯏꯕꯁꯤꯒꯤ ꯄ꯭ꯔꯃꯥꯟ ꯂꯩꯕ꯭ꯔꯥ ꯍꯥꯏꯁꯦ? ꯀꯔꯤꯒꯤꯗꯃꯛꯇ ꯐꯔꯤꯅꯣ ꯍꯥꯏꯗꯣ? ꯁꯥꯏꯟꯇꯤꯐꯤꯛ ꯊꯤꯑꯣꯔꯤꯗ ꯑꯃꯗꯤ ꯑꯦꯁꯇ꯭ꯔꯣꯅꯣꯃꯤꯀꯦꯜ ꯁꯤꯒꯅꯤꯐꯤꯀꯦꯟꯁꯇ ꯀꯔꯤ ꯄꯤꯔꯤꯒꯦꯁꯦ ꯑꯃꯨꯛꯇꯪ ꯈꯪꯃꯤꯟꯅꯁꯦꯕ ꯑꯩꯈꯣꯏ ꯃꯌꯥꯝ ꯀꯣ꯫ ꯍꯥꯏꯔꯤꯕ ꯗꯦꯠ 30, ꯑꯛꯁꯌ ꯇ꯭ꯔꯤꯇꯤꯌꯥ ꯍꯥꯏꯁꯦ ꯃꯦ ꯅꯠꯇ꯭ꯔꯒ ꯑꯦꯄ꯭ꯔꯤꯜ ꯅꯠꯇ꯭ꯔꯒ ꯃꯦ ꯁꯤꯗ ꯑꯗꯨꯝ ꯇꯥꯅꯤꯀꯣ꯫ ꯃꯊꯪꯗꯅ ꯑꯃꯨꯛꯀꯁꯨ ꯉꯟꯈꯠꯂꯤꯀꯣ꯫ ꯑꯩꯈꯣꯏꯒꯤ ꯑꯦꯄ꯭ꯔꯤꯜ 20ꯒ ꯀꯌꯥꯅꯣꯝꯗ ꯇꯥꯏ ꯃꯊꯪꯗꯗꯤꯀꯣ꯫ ꯑꯗꯨꯒ ꯑꯃꯨꯛ 2027ꯗꯅ ꯃꯦꯗ ꯇꯥꯏꯌꯦꯕ꯫ ꯑꯗꯨꯃꯥꯏꯅ ꯇꯧꯗꯅ ꯍꯥꯏꯔꯤꯕ ꯅꯨꯃꯤꯠꯁꯦ ꯃꯁꯤ ꯐꯩ ꯍꯥꯏꯔꯤꯕ ꯃꯔꯝꯗꯤ ꯀꯔꯤꯒꯤꯅꯣ ꯍꯥꯏꯕꯗ, ꯊꯥꯅꯦ ꯅꯨꯃꯤꯠꯅꯦ ꯑꯅꯤꯁꯤꯒꯤ ꯂꯥꯞꯅꯕꯁꯦ 24 ꯇꯨ 36 ꯗꯤꯒ꯭ꯔꯤ ꯈꯛꯇꯪ ꯂꯥꯞꯅꯅꯦꯕ꯫ ꯅꯨꯃꯤꯠꯅꯦ ꯊꯥꯅꯦ ꯑꯅꯤꯁꯦ꯫ ꯃꯇꯝ ꯂꯩꯕ ꯈꯤꯕꯤꯛꯇ ꯊꯥꯅꯒ ꯃꯥꯏ ꯈꯣꯡꯖꯦꯜꯁꯤ ꯌꯥꯝ ꯌꯥꯡꯉꯤ꯫ ꯑꯗꯨꯅ ꯀꯩꯗꯧꯏ? ꯅꯨꯃꯤꯠꯇꯒꯤ ꯊꯥꯅ ꯑꯗꯨꯝ ꯈꯣꯡꯖꯦꯜꯁꯤ ꯍꯥꯟꯅ ꯍꯥꯟꯅ ꯆꯠꯂꯤꯀꯣ꯫ ꯃꯔꯝꯁꯤꯅ ꯍꯥꯏꯔꯤꯕ ꯅꯨꯃꯤꯠꯁꯤꯗꯗꯤ ꯊꯥꯅ ꯈ꯭ꯋꯥꯏꯗꯒꯤ ꯄꯥꯝꯖꯕ ꯃꯥꯒꯤ ꯅꯨꯄꯤ 27 ꯂꯩꯕꯁꯤ ꯃꯅꯨꯡꯗ ꯃꯥꯅ ꯈ꯭ꯋꯥꯏꯗꯒꯤ ꯅꯨꯡꯁꯤꯖꯕ ꯄꯥꯝꯖꯕ ꯔꯣꯍꯤꯅꯤꯅ ꯀꯧꯕꯤ ꯑꯁꯤꯒꯤ ꯃꯅꯥꯛꯇ ꯂꯩ꯫ ꯔꯣꯍꯤꯅꯤ ꯅꯈꯠꯇ꯭ꯔ ꯀꯣꯟꯁꯇꯤꯂꯦꯁꯟꯁꯦ, ꯔꯣꯍꯤꯅꯤꯅ ꯀꯧꯕ ꯅꯛꯁꯇ꯭ꯔꯁꯤꯗ ꯊꯥꯅ ꯊꯣꯛꯀꯅꯦꯕ ꯇꯥꯡ 30ꯒꯤ ꯅꯨꯃꯤꯠꯁꯤꯗ, ꯋꯦꯅꯁꯗꯦꯁꯨ ꯇꯥꯏ꯫ ꯑꯁꯨꯝꯅ ꯊꯋꯥꯟ ꯊꯥꯒꯤ ꯑꯗꯨꯒꯨꯝꯕ ꯃꯇꯝ ꯑꯃꯗ ꯊꯥꯅ ꯔꯣꯍꯤꯅꯤ ꯅꯈꯠꯇ꯭ꯔꯗ ꯂꯩꯕ ꯃꯇꯝ, ꯌꯨꯝꯁꯀꯩꯁ ꯅꯨꯃꯤꯠꯁꯤꯗ ꯚꯒꯋꯥꯟ ꯁ꯭ꯔꯤ ꯀ꯭ꯔꯤꯁꯅꯁꯨ ꯑꯕꯇꯥꯔ ꯇꯧꯈꯤꯀꯣ꯫ ꯃꯁꯤꯃ ꯂꯩꯔꯦ꯫ ꯑꯗꯨꯒ ꯑꯩꯈꯣꯏꯅ ꯑꯛꯁꯌ ꯇꯤꯇꯤꯌꯥꯒꯗ ꯍꯥꯏꯔꯒꯗꯤ ꯀꯩꯗꯧꯏ? ꯑꯩꯈꯣꯏꯒꯤ ꯔꯣꯍꯤꯅꯤ ꯅꯈꯠꯇ꯭ꯔꯗ ꯊꯥꯅ ꯉꯥꯜꯂꯅꯤ꯫ ꯍꯥꯏꯔꯤꯕ ꯅꯨꯃꯤꯠꯁꯤꯗ ꯊꯥꯁꯨ ꯃꯥꯒꯤ ꯃꯇꯤꯛ ꯃꯒꯨꯟ ꯍꯦꯛ ꯂꯩꯖꯕ ꯄꯨꯝꯅꯃꯛ ꯂꯣꯏ ꯐꯨꯗꯣꯛꯇꯅ ꯉꯥꯟꯕ ꯉꯝꯃꯤ꯫ ꯅꯨꯃꯤꯠꯁꯨ ꯃꯥꯒꯤ ꯈ꯭ꯋꯥꯏꯗꯒꯤ ꯍꯥꯏꯌꯦꯁ ꯄꯤꯛ ꯑꯋꯥꯔꯗ ꯈ꯭ꯋꯥꯏꯗꯒꯤ ꯐꯕ ꯄꯤꯕ ꯃꯇꯝꯗꯣ ꯃꯁꯤ ꯑꯣꯏꯌꯦꯕꯀꯣ꯫ ꯅꯨꯃꯤꯠ ꯑꯃꯗꯤ ꯊꯥꯒꯤ ꯈ꯭ꯋꯥꯏꯗꯒꯤ ꯃꯄꯥꯡꯒꯜ ꯀꯟꯕ ꯅꯨꯃꯤꯠꯁꯤ ꯑꯣꯏꯌꯦ꯫ ꯑꯗꯨꯅ ꯈ꯭ꯋꯥꯏꯗꯒꯤ ꯉꯥꯟꯕ ꯅꯨꯃꯤꯠꯁꯨ ꯑꯣꯏꯔꯦ꯫ ꯍꯥꯏꯔꯤꯕ ꯒ꯭ꯔꯍ ꯑꯁꯤꯅ ꯄ꯭ꯔꯤꯊꯤꯕꯤꯗ ꯑꯩꯈꯣꯏꯒꯤ ꯄꯤꯕ ꯅꯦꯒꯦꯇꯤꯞ ꯏꯅꯔꯖꯤ ꯄꯤꯕꯁꯦ ꯅꯨꯃꯤꯠꯁꯤꯗ ꯅꯤꯜ, ꯖꯤꯔꯣꯅꯦꯕꯀꯣ꯫ ꯑꯛꯁꯌ ꯇꯤꯇꯤꯌꯥ ꯅꯨꯃꯤꯠꯇ ꯊꯥꯒꯤ ꯆꯤꯡꯁꯤꯟꯕꯒꯤ ꯁꯛꯇꯤꯅ, ꯅꯨꯃꯤꯠꯀꯤ ꯆꯤꯡꯁꯤꯟꯕꯒꯤ ꯁꯛꯇꯤꯅ ꯄ꯭ꯔꯤꯊꯤꯕꯤꯗ ꯄꯤꯕꯁꯦ ꯄꯤꯗꯦꯕ, ꯐꯠꯇꯕ꯫ ꯃꯔꯝꯁꯤꯅ ꯀꯩꯗꯧꯏ? ꯃꯣꯏꯒꯤ ꯈꯣꯡꯖꯦꯜꯁꯦ ꯔꯤꯁꯦꯠ ꯇꯧꯗꯣꯏꯅꯤꯀꯣ ꯅꯨꯃꯤꯠꯁꯤꯗ꯫ ꯃꯔꯝꯁꯤꯅ ꯔꯤꯁꯦꯠ ꯇꯧꯕ ꯃꯇꯝꯁꯤꯗꯤ ꯀꯩꯗꯧꯏ? ꯄꯣꯖꯤꯇꯤꯞ ꯋꯦꯕ ꯉꯥꯛ ꯊꯥꯗꯣꯔꯛꯑꯦꯕ ꯃꯣꯏꯁꯤꯗꯒꯤ꯫ ꯑꯗꯨꯅꯅꯦꯕ ꯑꯩꯈꯣꯏꯅ ꯅꯨꯃꯤꯠꯁꯤ ꯌꯥꯝ ꯐꯩ ꯐꯩ ꯍꯥꯏꯁꯦ, ꯑꯐꯕ ꯏꯅꯔꯖꯤ ꯉꯥꯛꯇ ꯄ꯭ꯔꯗ꯭ꯌꯨꯁ ꯇꯧꯋꯦ ꯃꯣꯏꯁꯤꯅ꯫ ꯃꯔꯝꯁꯤꯅ ꯑꯩꯈꯣꯏꯅ ꯄꯣꯖꯤꯇꯤꯞ ꯏꯅꯔꯖꯤ ꯃꯌꯥꯝꯁꯦ, ꯃꯁꯤꯗ ꯊꯥꯗꯣꯔꯛꯏꯕ ꯋꯦꯕꯁꯦ, ꯄꯣꯖꯤꯇꯤꯞ ꯏꯅꯔꯖꯤꯁꯦ, ꯃꯁꯤꯒꯤ ꯈꯨꯗꯣꯡꯆꯥꯕ ꯂꯧꯍꯧꯔꯒ ꯏꯅꯔꯖꯤꯁꯤꯕꯨ ꯑꯩꯈꯣꯏꯅ ꯍꯦꯛ ꯁꯤꯖꯤꯟꯅꯕ ꯉꯝꯃꯒꯗꯤ ꯃꯥꯏ ꯄꯥꯛꯄꯁꯦ ꯐꯪꯉꯤ ꯍꯥꯏꯕꯗꯨꯅꯦꯕ꯫ ꯑꯗꯨ ꯀꯃꯥꯏꯅ ꯇꯧꯔꯒ ꯁꯤꯖꯤꯟꯅꯒꯗꯒꯦ ꯍꯥꯏꯗꯨꯅꯦꯕ꯫ ꯃꯁꯤꯅ ꯇꯥꯛꯄꯗꯤ ꯑꯩꯈꯣꯏꯅ ꯀꯔꯤꯒꯨꯝꯕ ꯃꯁꯤꯒꯤ ꯅꯨꯃꯤꯠꯁꯤꯗ ꯊꯕꯛꯁꯦ ꯇꯧꯍꯧꯔꯒꯗꯤ ꯌꯥꯝ ꯏꯐꯣꯔꯠ ꯑꯣꯏ ꯊꯥꯗꯗꯅ, ꯍꯥꯏꯗꯤ ꯊꯕꯛꯁꯦ ꯌꯥꯝ ꯀꯟ ꯀꯟꯅ ꯇꯧꯁꯜꯂꯨꯗꯅ ꯃꯥꯏ ꯄꯥꯛꯄ, ꯃꯍꯩ ꯆꯥꯕꯁꯤꯅ ꯍꯦꯟꯕꯁꯦ ꯉꯝꯃꯦ ꯍꯥꯏꯕꯁꯤꯅꯦꯕ꯫ ꯁꯤꯒꯤ ꯅꯨꯃꯤꯠꯁꯤꯗ ꯇꯧꯕꯁꯦ ꯀꯥꯟꯅꯕꯁꯦ ꯀꯩꯅꯣ? ꯕꯤꯖꯤꯅꯦꯁ ꯍꯧꯕ ꯌꯥꯏ, ꯀꯟꯁꯇ꯭ꯔꯛꯁꯟ, ꯌꯨꯝ ꯑꯅꯧꯕꯒꯤ, ꯌꯨꯝꯅ ꯈꯪꯗꯦ ꯑꯃ ꯈꯪꯗꯦ ꯀꯟꯁꯇ꯭ꯔꯛꯁꯟ ꯇꯧꯈꯠꯄ ꯌꯥꯏ, ꯂꯨꯍꯣꯡꯕ, ꯃꯦꯔꯤꯌꯦꯖ ꯌꯥꯝ ꯐꯩ, ꯒ꯭ꯔꯤꯍ ꯑꯥꯔꯝꯚ, ꯍꯥꯏꯗꯤ ꯑꯩꯈꯣꯏꯒꯤ ꯌꯨꯝ ꯖꯇ꯭ꯔꯥ ꯍꯨꯟꯕ ꯌꯥꯝ ꯐꯩ, ꯒ꯭ꯔꯤꯍ ꯄ꯭ꯔꯕꯦꯁ, ꯌꯨꯝ ꯁꯪꯒꯥꯕ ꯌꯥꯝ ꯐꯩ, ꯏꯟꯚꯦꯁꯃꯦꯟ, ꯄꯩꯁꯥ ꯑꯅꯧꯕ ꯊꯥꯗꯈꯤꯕ, ꯀꯔꯕꯥꯔꯒꯤꯕꯨ ꯑꯣꯏꯔꯦ, ꯅꯠꯇ꯭ꯔꯒ ꯑꯦꯅꯤ ꯃꯑꯣꯡ ꯑꯃꯗ ꯏꯟꯚꯦꯁꯃꯦꯟ ꯇꯧꯈꯤꯕꯗꯣ, ꯃꯗꯨꯒꯤ ꯌꯥꯝ ꯐꯕ ꯑꯣꯏ꯫ ꯕꯥꯏꯌꯤꯡ ꯚꯦꯍꯤꯀꯜ, ꯒꯥꯔꯤ ꯂꯩꯕꯒꯤꯁꯨ ꯑꯐꯕ ꯌꯥꯝ ꯑꯣꯏ꯫ ꯒꯣꯜ, ꯁꯤꯜꯚꯔ ꯑꯁꯤꯅꯆꯤꯡꯕ, ꯁꯅꯥ ꯂꯨꯄꯥꯅꯆꯤꯡꯕ ꯂꯩꯕꯁꯤꯡꯒꯤꯁꯨ ꯌꯥꯝ ꯀꯟꯅ ꯑꯐꯕ ꯑꯣꯏ꯫ ꯅꯨꯃꯤꯠꯁꯤꯗ ꯇꯧꯕ ꯊꯕꯛ ꯄꯨꯝꯅꯃꯛꯁꯦ ꯑꯩꯈꯣꯏꯅ ꯌꯥꯝ ꯋꯥꯗꯅ ꯃꯥꯏ ꯄꯥꯛꯄ, ꯃꯍꯩ ꯆꯥꯕ ꯍꯥꯏꯗꯣ ꯐꯪꯉꯤ꯫ ꯅꯨꯃꯤꯠꯁꯤꯗ ꯅꯪꯅ ꯍꯦꯛ ꯇꯧꯕ ꯊꯕꯛ ꯄꯨꯝꯅꯃꯛꯁꯤꯒꯤ ꯃꯍꯩꯁꯦ ꯗꯕꯜ ꯗꯕꯜ ꯐꯪꯉꯦꯅ ꯊꯥꯖꯅꯕꯤ ꯑꯃ ꯂꯩꯌꯦꯕ꯫ ꯃꯔꯝꯁꯤꯅ ꯀꯩꯗꯧꯏ? ꯑꯛꯁꯌ ꯇꯤꯇꯤꯌꯥ ꯅꯨꯃꯤꯠꯁꯤꯗ ꯅꯪꯅ ꯑꯐꯕ ꯊꯕꯛ ꯇꯧꯔꯒꯗꯤ ꯑꯐꯕ ꯊꯕꯛꯇꯣ ꯗꯕꯜ ꯐꯪꯅꯦꯕ꯫ ꯐꯠꯇꯕ ꯇꯧꯔꯨꯔꯒꯗꯤ ꯀꯩꯗꯧꯏ? ꯐꯠꯇꯕꯗꯨ ꯗꯕꯜ ꯐꯪꯅꯤ꯫ So, stay away from the bad things. ꯐꯠꯇꯕ ꯄꯣꯠ ꯃꯌꯥꯝꯁꯤꯗꯒꯤꯗꯤ ꯂꯥꯞꯊꯣꯛꯑꯣ ꯅꯨꯃꯤꯠꯁꯤꯃꯗꯤ꯫ ꯕꯦꯗ ꯍꯦꯕꯤꯠꯅꯆꯤꯡꯕꯁꯤꯡꯗꯨ ꯊꯥꯗꯣꯛꯑꯣ ꯅꯨꯃꯤꯠꯁꯤꯃ꯫ ꯃꯔꯝꯗꯤ ꯀꯔꯤꯒꯤꯅꯣ ꯍꯥꯏꯗ ꯅꯪꯅ ꯐꯠꯇꯕ ꯊꯕꯛ ꯇꯧꯔꯨꯔꯒꯗꯤ ꯐꯠꯇꯕꯒꯤ ꯐꯣꯜꯗꯨ ꯗꯕꯜꯗ ꯑꯣꯏꯅ ꯐꯪꯅꯤ꯫ ꯑꯗꯨꯅ ꯃꯌꯥꯝ ꯄꯨꯝꯅꯃꯛ ꯅꯨꯃꯤꯠꯁꯤꯗ ꯀꯠꯀꯗꯕ ꯎꯍꯩꯗꯤ ꯍꯩꯅꯧ ꯑꯃ ꯀꯠꯄꯤꯔꯣ, ꯀꯝꯄꯜꯁꯔꯤ ꯀꯣ, ꯃꯦꯡꯒꯣꯁꯤꯃ ꯀꯠꯄꯤꯔꯣ꯫ ꯗ꯭ꯔꯦꯁ ꯀꯣꯗ, ꯑꯩꯈꯣꯏꯒꯤ ꯌꯨꯝꯒꯤ ꯌꯨꯝꯕꯤꯔꯦꯝꯕꯤꯁꯤꯡ, ꯅꯨꯄꯤꯁꯤꯡꯅ ꯅꯨꯃꯤꯠꯁꯤꯗ ꯄꯨꯖꯥ ꯇꯧꯕꯗ ꯁꯦꯠꯀꯗꯕ ꯗ꯭ꯔꯦꯁꯁꯦ ꯌꯦꯜꯂꯣ ꯅꯠꯇ꯭ꯔꯒ ꯄꯤꯡꯛ ꯀꯂꯔꯒꯤ ꯗ꯭ꯔꯦꯁꯁꯤ ꯁꯦꯠꯄꯤꯌꯨꯀꯣ꯫ ꯁꯨꯠ ꯇꯧꯔꯒꯁꯨ ꯌꯥꯝ ꯐꯩ꯫ ꯌꯦꯜꯂꯣ ꯑꯦꯟ ꯄꯤꯡꯛ ꯀꯂꯔ ꯁꯤꯅ ꯀꯩꯗꯧꯏ? ꯄ꯭ꯔꯣꯁꯄꯔꯤꯇꯤꯁꯦ ꯑꯦꯇ꯭ꯔꯦꯛ ꯇꯧꯋꯦꯕ ꯍꯥꯏꯔꯤꯕ ꯀꯂꯔ ꯑꯅꯤꯁꯤꯅ꯫ ꯃꯔꯝꯁꯤꯅ ꯍꯥꯏꯔꯤꯕ ꯐꯤꯖꯣꯜ ꯑꯅꯤꯁꯤ ꯁꯦꯠꯄꯤꯌꯣꯕꯀꯣ꯫ ꯃꯟꯇ꯭ꯔ ꯑꯃꯈꯛ ꯉꯝꯃꯒꯗꯤ ꯊꯤꯕꯤꯔꯣ꯫ ꯃꯟꯇ꯭ꯔ ꯑꯅꯤꯅꯤꯀꯣ, ꯑꯃꯅ ꯀꯨꯕꯦꯔꯒꯤ ꯃꯟꯇ꯭ꯔꯅꯤ, ꯑꯗꯨꯒ ꯑꯃꯅ ꯂꯛꯁꯃꯤꯒꯤ ꯒꯥꯌꯇ꯭ꯔꯤ ꯃꯟꯇ꯭ꯔꯅꯤ꯫ ꯉꯝꯃꯒꯅ ꯑꯩꯈꯣꯏꯒꯤ ꯃꯁꯤ ꯊꯤꯕꯤꯔꯣ꯫ ꯃꯗꯨꯗꯤ ꯀꯩꯅꯣ ꯍꯥꯏꯗ, ꯃꯟꯇ꯭ꯔꯁꯦ ꯑꯗꯨꯝ ꯊꯥꯔꯒ ꯊꯤꯃꯤꯟꯅꯒꯦꯔꯥ ꯇꯧꯕꯤꯔꯣ꯫ ꯏꯍꯥꯟ ꯍꯥꯟꯕꯩ ꯃꯟꯇ꯭ꯔꯁꯤꯗꯤ ꯀꯨꯕꯦꯔꯒꯤ ꯃꯟꯇ꯭ꯔ ꯑꯣꯏꯗꯣꯏꯅꯤ꯫ ꯑꯣꯝ ꯀꯨꯕꯦꯔꯥ ꯄꯝ ꯙꯅꯙꯤꯔꯥ ꯒ꯭ꯔꯤꯍꯦꯇꯦ ꯀꯃꯂꯥ ꯁ꯭ꯊꯤꯇꯥ ꯃꯃ ꯗꯦꯕꯤꯝ ꯄ꯭ꯔꯦꯁꯌꯁꯨ ꯇ꯭ꯋꯥꯡ ꯃꯗꯒ꯭ꯔꯤꯍꯦꯇꯦ ꯅꯃꯣ ꯅꯃঃ꯫ ꯀꯨꯕꯦꯔꯒꯤ ꯂꯟ-ꯊꯨꯝ ꯃꯌꯥꯝꯗꯣ ꯑꯩꯒꯤ ꯌꯨꯝꯁꯤꯗ ꯄꯤꯅꯕꯤꯌꯨ ꯍꯥꯏꯅ ꯍꯥꯏꯖꯕꯅꯤ꯫ ꯈꯣꯏꯔꯝꯗꯅꯀꯣ, ꯈꯨꯠ ꯂꯣꯟꯅꯔꯒ ꯄꯤꯡꯛ ꯀꯂꯔ ꯅꯠꯇ꯭ꯔꯒ ꯌꯦꯜꯂꯣ ꯀꯂꯔꯁꯤ ꯇꯧꯔꯒ ꯃꯟꯇ꯭ꯔꯗꯨ ꯊꯤꯕꯤꯔꯣ꯫ ꯅꯠꯇ꯭ꯔꯒ ꯑꯗꯨꯒꯤ ꯃꯇꯨꯡꯗ ꯑꯩꯈꯣꯏꯒꯤ ꯂꯛꯁꯃꯤꯒꯤ ꯈꯨꯠ ꯂꯣꯟꯅꯗꯅ ꯃꯃꯥꯡꯗ ꯐꯖꯅ ꯂꯦꯞꯄꯤꯔꯦꯔꯒ ꯂꯛꯁꯃꯤꯗ ꯈꯣꯏꯔꯝꯕ ꯃꯇꯝꯗꯗꯤ ꯃꯥꯏꯗꯣ, ꯂꯥꯏꯗꯨꯅ ꯃꯃꯥꯡ ꯑꯣꯟꯕ ꯑꯣꯏꯔꯒꯗꯤ ꯃꯈꯥ ꯑꯣꯜꯂꯒ ꯈꯣꯏꯔꯝꯕꯤꯔꯣ꯫ ꯂꯥꯏꯅ ꯃꯥꯏ ꯃꯈꯥ ꯑꯣꯟꯕ ꯑꯣꯏꯔꯒꯗꯤ ꯃꯥꯏꯗꯣ ꯅꯣꯡꯆꯨꯞ ꯑꯣꯜꯂꯒ ꯈꯣꯏꯔꯝꯕꯤꯔꯣ꯫ ꯌꯦꯠ ꯊꯪꯕ ꯄꯥꯝꯕꯣꯝꯒ ꯂꯥꯏꯒ ꯊꯪꯅꯍꯟꯕꯤꯔꯣ꯫ ꯑꯗꯨꯒ ꯈꯨꯠ ꯂꯣꯟꯅꯕꯤꯔꯣ꯫ ꯑꯗꯨꯒ ꯍꯥꯏꯕꯤꯌꯨ, "ꯑꯣꯝ ꯁ꯭ꯔꯤꯡ ꯃꯍꯥꯂꯛꯁꯃꯤ ꯆ ꯚꯤꯗꯃꯍꯦ ꯕꯤꯁꯅꯨꯄꯠꯅꯦ ꯆ ꯙꯤꯃꯍꯤ ꯇꯟꯅꯣ ꯂꯛꯁꯃꯤ ꯄ꯭ꯔꯆꯣꯗꯌꯥꯠ ꯑꯣꯝ" ꯍꯥꯏꯅ ꯂꯛꯁꯃꯤꯒꯤ ꯒꯥꯌꯇ꯭ꯔꯤꯁꯦ ꯃꯁꯤꯃ ꯊꯤꯕꯤꯔꯒꯗꯤ ꯅꯨꯃꯤꯠꯁꯦ ꯆꯥꯎꯈꯠꯄ ꯅꯨꯡꯉꯥꯏꯕ ꯌꯥꯏꯐꯕ ꯐꯪꯅꯤ꯫ ꯀꯠꯄꯗ ꯁꯪꯒꯣꯝ ꯑꯐꯝꯕ ꯑꯃꯗꯤ ꯑꯩꯈꯣꯏꯒꯤ ꯆꯦꯡꯄꯥꯛ, ꯆꯤꯅꯤ ꯑꯗꯨꯃ ꯀꯠꯄꯤꯔꯣ, ꯍꯩꯅꯧ ꯑꯃ ꯀꯠꯄꯤꯔꯣ꯫ ꯅꯨꯃꯤꯠꯁꯤꯗ ꯁꯨꯡꯁꯣꯏ ꯁꯣꯏꯗꯅ ꯁꯅꯥ ꯃꯆꯦꯠ ꯑꯝꯇ ꯑꯣꯏꯔꯁꯨ ꯂꯦꯞꯄꯤꯌꯨ, ꯅꯠꯇ꯭ꯔꯒ ꯑꯔꯪꯕ ꯃꯆꯦꯠ ꯑꯝꯇꯪꯒꯤ ꯁ꯭ꯇꯤꯜꯒꯤ ꯄꯥꯇ꯭ꯔ ꯑꯝꯇ ꯑꯣꯏꯔꯁꯨ ꯂꯩꯕꯤꯌꯨ꯫ ꯃꯔꯝꯗꯤ ꯃꯁꯤꯁꯨ ꯀꯨꯕꯦꯔꯒꯤ ꯄꯨꯖꯥ ꯃꯈꯜ ꯑꯃꯅꯤ꯫ ꯅꯨꯃꯤꯠꯁꯤꯁꯨ ꯑꯐꯕꯀꯣ꯫ ꯍꯌꯦꯡ ꯑꯍꯥꯝ ꯃꯦꯔꯥꯗ ꯇꯧꯕꯗꯣ ꯑꯗꯨꯒ ꯆꯞ ꯃꯥꯟꯅꯕ ꯐꯣꯟ ꯐꯪꯕ꯫ ꯅꯨꯃꯤꯠꯁꯤꯗ ꯑꯐꯕ ꯃꯌꯥꯝ ꯑꯣꯏꯈꯤꯁꯦ ꯀꯩꯅꯣ ꯍꯥꯏꯗ ꯑꯩꯈꯣꯏꯅ ꯊꯕꯛ ꯇꯧꯕꯗ ꯀꯥꯟꯅꯩꯁꯦ ꯀꯩꯅꯣ? ꯕꯦꯗ ꯕ꯭ꯌꯥꯁꯅ ꯃꯍꯥꯚꯥꯔꯠ ꯍꯥꯏꯕ ꯆꯥꯎꯈ꯭ꯔꯕ ꯑꯗꯨꯒꯨꯝꯕ ꯏꯄꯤꯛꯇꯨꯃ ꯅꯨꯃꯤꯠꯁꯤꯗ ꯍꯥꯏꯕ ꯍꯧꯈꯤꯕ ꯃꯄꯨꯡ ꯐꯥꯈꯤꯕ꯫ 18,000 ꯑꯩꯈꯣꯏꯒꯤ ꯁ꯭ꯂꯣꯛ ꯑꯣꯏꯕ ꯑꯩꯈꯣꯏꯒꯤ ꯀꯩꯅꯣꯁꯦ, ꯁ꯭ꯔꯤꯃꯗ ꯚꯥꯒꯕꯠꯅꯆꯤꯡꯕꯁꯤꯡ ꯃꯌꯥꯝ ꯄꯨꯝꯅꯃꯛꯁꯦ ꯅꯨꯃꯤꯠꯁꯤꯗꯩꯁꯤꯗ ꯍꯥꯏꯈꯤꯕꯅꯆꯤꯡꯕ ꯃꯌꯥꯝꯁꯤ ꯉꯁꯥꯏꯒꯤ ꯂꯣꯏꯅꯃꯛ ꯃꯪꯒꯣꯜ ꯑꯣꯏꯈꯤꯕ꯫ ꯑꯆꯧ ꯑꯆꯧꯕ ꯊꯕꯛꯁꯦ꯫ ꯑꯗꯨꯅ ꯅꯪꯅ ꯑꯅꯧꯕ ꯊꯕꯛ ꯍꯧꯕꯗ ꯁꯣꯏꯗꯅꯃꯛꯀꯤ ꯃꯥꯏ ꯄꯥꯛꯀꯅꯤ ꯍꯥꯏꯕꯅꯦꯕ꯫ ꯑꯗꯒꯤꯗꯤ ꯄꯔꯁꯨꯔꯥꯝ ꯑꯣꯏꯅ ꯑꯕꯇꯥꯔ ꯇꯧꯈꯤꯕꯁꯦ ꯕꯤꯁꯅꯨꯅ ꯇꯧꯈꯤꯕꯅꯤꯅ ꯕꯤꯁꯅꯨꯒ ꯂꯛꯁꯃꯤꯒꯁꯦ ꯃꯁꯤ ꯌꯥꯝ ꯀꯟꯅ ꯄꯨꯖꯥ ꯇꯧꯅꯩꯀꯣ꯫ ꯑꯗꯒꯤ ꯑꯅꯨꯄꯃꯥ ꯍꯥꯏꯅ ꯀꯧꯕꯤ ꯑꯗꯨꯒꯨꯝꯕ ꯗꯦꯕꯤꯁꯦ ꯑꯕꯇꯥꯔ ꯇꯧꯏ꯫ ꯑꯗꯨꯅ ꯀꯩꯗꯧꯏ? ꯍꯥꯏꯔꯤꯕ ꯅꯨꯃꯤꯠꯁꯤꯗ ꯀꯅꯥꯒꯨꯝꯕ ꯑꯃꯗ ꯑꯩꯅ, ꯀꯅꯥꯒꯨꯝꯕ ꯂꯩꯖꯗ꯭ꯔꯕ ꯇꯣꯜꯂ ꯇꯥꯔꯕꯗ ꯑꯩꯅ ꯀꯩꯒꯨꯝꯕ ꯈꯔ ꯗꯥꯟ ꯇꯧꯔꯒꯗꯤ, ꯃꯗꯣ ꯑꯩꯅ ꯄꯤꯔꯤꯕ ꯄꯣꯠꯇꯣ ꯃꯤꯗꯨꯗꯗꯤ ꯗꯔꯀꯥꯔ ꯂꯩꯕ ꯑꯣꯏꯗꯧꯅꯤꯀꯣ꯫ ꯗꯔꯀꯥꯔ ꯂꯩꯇꯕ ꯃꯤ, ꯏꯅꯥꯛ ꯈꯨꯟꯕ ꯑꯃꯗ ꯑꯩꯅ ꯃꯉꯣꯟꯗ ꯗꯥꯟ ꯇꯧꯁꯜꯂꯨꯔꯒꯗꯤ ꯃꯉꯣꯟꯗ ꯗꯔꯀꯥꯔ ꯂꯩꯇꯕ ꯄꯣꯠꯇꯨꯒꯤ ꯐꯣꯟꯗꯤ ꯐꯪꯉꯣꯏ꯫ ꯑꯩꯅ ꯄꯤꯗꯧꯔꯤꯕ ꯄꯣꯠꯇꯨ ꯃꯤꯗꯨꯗ ꯌꯥꯝꯅ ꯃꯥꯅꯁꯨ ꯍꯔꯥꯎꯅ ꯃꯒꯨꯟ ꯂꯩꯅ ꯂꯧꯒꯗꯕ ꯄꯣꯠꯇꯣ, ꯃꯗꯨꯕꯨ ꯍꯦꯛ ꯗꯥꯟ ꯇꯧꯈꯤꯕ ꯉꯝꯃꯒꯗꯤ, ꯏꯟ ꯔꯤꯇꯔꯟꯗ ꯅꯪꯉꯣꯟꯗ ꯃꯗꯨꯒꯤ ꯐꯣꯟ ꯑꯣꯏꯅ ꯑꯐꯕ ꯐꯣꯟꯁꯦ ꯗꯕꯜ ꯐꯪꯉꯛꯀꯅꯤ ꯍꯥꯏꯕꯅꯤ꯫ ꯑꯗꯨꯒ ꯂꯣꯏꯅꯅ ꯑꯛꯁꯌ ꯄꯥꯇ꯭ꯔ ꯍꯥꯏꯗꯅ ꯁ꯭ꯔꯤ ꯀ꯭ꯔꯤꯁꯅꯅ ꯄꯤꯈꯤꯕ ꯄꯥꯇ꯭ꯔꯗꯣ, ꯑꯗꯨ ꯅꯪꯅ ꯀꯔꯤꯒꯨꯝꯕ ꯏꯟꯇꯦꯟꯁꯟ ꯑꯃꯒ ꯂꯣꯏꯅꯅ ꯃꯤ ꯑꯃꯗ ꯀꯩꯒꯨꯝꯕ ꯄꯣꯠ ꯑꯃ ꯄꯤꯖꯅꯤꯡꯉꯒꯗꯤ, ꯅꯠꯇ꯭ꯔꯒ ꯄꯤꯊꯣꯛꯅꯤꯡꯉꯒꯗꯤ, ꯅꯠꯇ꯭ꯔꯒ ꯗꯥꯟ ꯇꯧꯅꯤꯡꯉꯒꯗꯤ, there will be no shortage ꯍꯥꯏꯕꯅꯦꯕ꯫ ꯅꯪꯉꯣꯟꯗ ꯑꯋꯥꯠꯄ ꯍꯥꯏꯁꯦ ꯁꯨꯡꯂꯩ ꯂꯩꯔꯣꯏ ꯍꯥꯏꯕꯅꯦꯕ꯫ ꯑꯦꯅꯤꯊꯤꯡ ꯏꯟ ꯂꯥꯏꯐ, ꯑꯩ ꯄꯨꯟꯁꯤꯁꯤꯗꯀꯣ ꯑꯋꯥꯠꯄ ꯑꯝꯇ ꯂꯩꯇꯅ ꯅꯪ ꯁꯣꯏꯗꯅꯃꯛꯀꯤ ꯐꯪꯅꯦꯅ ꯍꯥꯏꯕꯅꯦꯕ꯫ ꯑꯗꯨꯒ ꯒꯪꯒꯥꯅ ꯁꯔꯒꯗꯒꯤ ꯄ꯭ꯔꯤꯊꯤꯕꯤꯁꯤꯗ ꯀꯨꯝꯊꯔꯛꯄꯁꯦ, ꯁꯤꯅ ꯀꯩꯗꯧꯏ ꯍꯥꯏꯕꯗ, ꯒꯪꯒꯥ ꯂꯥꯛꯏꯁꯤꯗꯤ ꯃꯥ ꯃꯁꯥꯒꯤꯗꯤ ꯀꯥꯟꯅꯕ ꯑꯝꯇ ꯅꯠꯇꯦ, ꯁꯥꯔꯚꯤꯁ ꯇꯨ ꯑꯗꯔꯅꯦꯕ꯫ ꯃꯤ ꯑꯇꯣꯞꯄ ꯃꯌꯥꯝꯁꯤꯒꯤ ꯐꯅꯅꯕꯒꯤꯗꯃꯛꯇ ꯀꯠꯊꯣꯛꯀꯦꯅ ꯂꯥꯛꯄꯅꯦꯕ꯫ ꯑꯗꯨꯃꯥꯏꯅ ꯇꯧꯗꯅ ꯏꯁꯥ ꯏꯁꯥꯁꯨ ꯃꯤꯌꯥꯝꯒꯤ ꯅꯠꯇ꯭ꯔꯦꯔꯒ ꯑꯩꯒꯤ ꯃꯇꯦꯡ ꯗꯔꯀꯥꯔ ꯂꯩꯒꯗꯕ ꯃꯤꯒꯤꯗꯃꯛꯇ ꯈꯤꯇꯪ ꯃꯇꯦꯡ ꯄꯥꯡꯉꯒꯗꯤ ꯈ꯭ꯋꯥꯏꯗꯒꯤ ꯐꯕ ꯍꯥꯏꯗꯣ ꯑꯣꯏꯅꯤ ꯍꯥꯏꯕꯁꯤꯅꯤ꯫ ꯃꯁꯤꯅꯤ ꯑꯩꯅ ꯉꯁꯥꯏꯒꯤ ꯑꯛꯁꯌ ꯇꯤꯇꯤꯌꯥ ꯍꯥꯏꯅ ꯃꯌꯥꯝ ꯀꯥꯂꯦꯟ ꯇꯤꯇꯤꯌꯥ ꯅꯨꯃꯤꯠꯁꯦ ꯐꯩ ꯅꯠꯇ꯭ꯔꯒ ꯐꯠꯇꯦꯅ ꯌꯥꯝ ꯍꯥꯏꯅꯕꯁꯤꯗ ꯐꯔꯤꯕꯁꯤ ꯃꯔꯝꯁꯤ ꯀꯔꯥꯏꯐꯥꯎ ꯆꯨꯝꯒꯦ, ꯅꯠꯇ꯭ꯔꯒꯅ ꯃꯁꯤꯕꯨ ꯐꯩ ꯍꯥꯏꯔꯤꯁꯤ ꯃꯔꯝ ꯀꯔꯤꯒꯤꯅꯣ ꯍꯥꯏꯗꯣ ꯃꯌꯥꯝꯗ ꯑꯃꯨꯛꯇꯪ ꯈꯪꯍꯟꯖꯅꯤꯡꯗꯅ ꯍꯥꯏꯔꯤꯕꯁꯤ ꯄꯨꯖꯔꯛꯄꯅꯤ꯫ ꯃꯌꯥꯝ ꯄꯨꯝꯅꯃꯛ ꯆꯤꯡꯅꯕ ꯂꯩꯇꯅ ꯂꯥꯛꯏꯕ ꯀꯥꯂꯦꯟꯒꯤ ꯍꯨꯝꯅꯤ ꯄꯥꯟꯕ ꯅꯨꯃꯤꯠꯁꯤꯗ ꯄꯨꯖꯥ ꯇꯧꯕꯤꯌꯨ, ꯊꯕꯛ ꯍꯧꯕꯤꯌꯨ, ꯄꯩꯁꯥ ꯊꯥꯗꯕꯤꯌꯨ꯫ ꯑꯗꯣꯝꯗ ꯃꯍꯩꯗꯣ ꯗꯕꯜ ꯗꯕꯜ ꯁꯨꯡꯁꯣꯏ ꯁꯣꯏꯗꯅꯃꯛꯀꯤ ꯐꯪꯉꯛꯀꯅꯤ꯫ ꯑꯗꯨꯒ ꯂꯣꯏꯅꯅ ꯍꯥꯏꯔꯤꯕ ꯅꯨꯃꯤꯠꯁꯤꯗ ꯁꯅꯥ ꯃꯆꯦꯠ ꯑꯃ ꯁꯣꯏꯗꯅ ꯂꯩꯕꯤꯔꯣ, ꯄꯤꯡꯛ ꯃꯆꯨ, ꯌꯦꯜꯂꯣ ꯃꯆꯨꯒꯤ ꯗ꯭ꯔꯦꯁ ꯁꯦꯠꯄꯤꯔꯣ, ꯂꯣꯏꯅꯅ ꯍꯩꯅꯧ ꯑꯃꯗꯤ ꯁꯣꯏꯗꯅ ꯀꯠꯄꯤꯔꯣ, ꯆꯦꯡꯄꯥꯛꯀ ꯁꯪꯒꯣꯝ ꯑꯐꯝꯕꯒ ꯁꯣꯏꯗꯅ ꯀꯠꯄꯤꯔꯣ꯫ ꯑꯗꯣꯝꯒꯤ ꯄꯨꯟꯁꯤꯗ ꯑꯑꯣꯟꯕ ꯑꯃ ꯄꯨꯔꯛꯄ ꯑꯣꯏꯔꯁꯅꯨ ꯍꯥꯏꯔꯒ ꯚꯤꯗꯤꯑꯣꯁꯤ ꯃꯇꯥꯡ ꯑꯁꯤꯗ ꯂꯣꯏꯁꯤꯟꯖꯔꯤ꯫ ꯃꯌꯥꯝ ꯄꯨꯝꯅꯃꯛꯄꯨ ꯑꯃꯨꯛ ꯍꯟꯅ ꯈꯣꯏꯔꯝꯖꯔꯤ꯫ ꯃꯌꯥꯝ ꯄꯨꯝꯅꯃꯛ ꯑꯐꯕ ꯍꯥꯏꯗꯨ ꯑꯣꯏꯗꯅ ꯍꯟꯗꯛꯀꯤ ꯀꯥꯂꯦꯟꯒꯤ ꯇ꯭ꯔꯤꯇꯤꯌꯥ ꯅꯨꯃꯤꯠ, ꯑꯛꯁꯌ ꯇ꯭ꯔꯤꯇꯤꯌꯥ ꯍꯥꯏꯕꯁꯤꯗ ꯑꯐꯕ ꯉꯥꯛꯇ ꯐꯪꯕ ꯍꯥꯏꯗꯨ ꯑꯣꯏꯕꯤꯔꯣ꯫